ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯇꯋꯥꯡꯗ ꯍꯌꯦꯡ ꯃꯦꯖꯔ ꯔꯥꯂꯦꯡꯅꯥꯎ ꯕꯣꯕ ꯈꯇꯤꯡꯒꯤ ꯃ꯭ꯌꯨꯖꯤꯌꯝ ꯌꯨꯅꯤꯌꯟ ꯗꯤꯐꯦꯟꯁ ꯃꯤꯅꯤꯁꯇꯔ ꯔꯥꯖꯅꯥꯊ ꯁꯤꯡꯅ ꯁꯪꯒꯥꯒꯗꯧꯔꯤꯕ ꯑꯁꯤꯗ ꯁꯔꯨꯛ ꯌꯥꯔꯨꯅꯕ ꯆꯤꯐ ꯃꯤꯅꯤꯁꯇꯔ ꯅꯣꯡꯊꯣꯝꯕꯝ ꯕꯤꯔꯦꯟ ꯉꯁꯤ ꯇꯋꯥꯡꯗ ꯊꯨꯡꯈ꯭ꯔꯦ꯫ ꯄꯨꯟꯅ ꯍꯤꯡꯃꯤꯟꯅꯕ ꯍꯥꯏꯕꯁꯤꯗ ꯑꯩꯈꯣꯏ ꯈꯣꯡꯐꯝ ꯆꯦꯠꯅ ꯂꯦꯞꯂꯤ ꯍꯥꯏꯕꯁꯤ ꯔꯟ ꯐꯣꯔ ꯌꯨꯅꯤꯇꯤꯒꯤ ꯂꯝꯁꯥꯡ ꯂꯝꯖꯦꯜ ꯑꯁꯤꯅ ꯃꯌꯦꯛ ꯁꯦꯡꯅ ꯇꯥꯛꯂꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯔꯛꯂꯤ꯫ ꯂꯝꯁꯥꯡ ꯄꯨꯂꯤꯁ ꯁ꯭ꯇꯦꯁꯟꯅ ꯀꯣꯟꯕ ꯀꯗꯥꯡꯕꯟ ꯄꯥꯠ 2 ꯃꯌꯥꯏ ꯂꯩꯀꯥꯏꯗ ꯉꯁꯤ ꯅꯨꯃꯤꯗꯥꯡꯋꯥꯏꯔꯝ ꯕꯣꯝ ꯑꯃ ꯄꯣꯈꯥꯏꯈ꯭ꯔꯦ꯫ ꯂꯥꯏꯕꯛ ꯐꯕꯗꯒꯤ ꯑꯁꯣꯛ ꯑꯄꯟꯃꯛꯇꯤ ꯇꯥꯍꯧꯗ꯭ꯔꯦ ꯍꯥꯏꯔꯤ꯫ ꯃꯃꯥ ꯃꯄꯥ ꯑꯣꯏꯕꯁꯤꯡꯅ ꯀꯣꯝꯅꯕꯅꯤ ꯍꯥꯏꯗꯨꯅ ꯑꯉꯥꯡꯁꯤꯡꯗ ꯃꯣꯕꯥꯏꯜ ꯐꯣꯟ ꯄꯤꯔꯒ ꯊꯥꯗꯣꯛꯄꯒꯤ ꯃꯆꯠ ꯑꯁꯤꯅ ꯑꯉꯥꯡꯁꯤꯡꯒꯤ ꯍꯛꯁꯦꯜꯗ ꯑꯀꯥꯏꯕ ꯀꯌꯥ ꯂꯥꯛꯅꯕꯒꯤ ꯑꯆꯧꯕ ꯃꯔꯝꯅꯤ ꯍꯥꯏꯅ Health and Family Welfare Minister Doctor ꯁꯥꯄꯝ ꯔꯟꯖꯟꯅ ꯐꯣꯡꯗꯣꯛꯈ꯭ꯔꯦ꯫ ꯂꯥꯏ ꯍꯥꯛꯇꯛꯇꯒꯤ ꯃꯔꯨ ꯑꯣꯏꯕ ꯂꯥꯏꯐꯝꯂꯦꯟ ꯑꯃ ꯑꯣꯏꯔꯒ ꯂꯥꯛꯈꯤꯕ ꯏꯄꯨꯝ ꯄꯥꯠ ꯐꯨꯟꯖꯤꯜꯂꯒ ꯔꯤꯡ ꯔꯣꯗ ꯁꯦꯝꯕ ꯌꯥꯔꯣꯏ ꯍꯥꯏꯅ ꯉꯁꯤ ꯈꯨꯔꯥꯏ ꯀꯣꯟꯁꯝ ꯂꯩꯀꯥꯏ ꯑꯃꯗꯤ ꯃꯁꯤꯒꯤ ꯑꯀꯣꯏꯕꯗ ꯈꯨꯟꯗꯥꯔꯤꯕ ꯃꯤꯌꯥꯝꯅ ꯋꯥꯀꯠ ꯈꯣꯡꯖꯪ ꯆꯠꯊꯈ꯭ꯔꯦ꯫ ꯑꯃꯗꯤ ꯅꯦꯁꯅꯦꯜ ꯁ꯭ꯄꯣꯔꯠꯁ ꯌꯨꯅꯤꯚꯔꯁꯤꯇꯤ ꯃꯅꯤꯄꯨꯔꯅ ꯑꯍꯥꯟꯕ ꯑꯣꯏꯅ ꯁꯤꯟꯗꯨꯅ East Zone Inter University Women's Football ꯑꯃꯗꯤ ꯃꯦꯟꯁ ꯕꯦꯗꯃꯤꯟꯇꯟ ꯇꯨꯔꯅꯥꯃꯦꯟꯠ ꯃꯊꯪ ꯊꯥꯗ ꯄꯥꯡꯊꯣꯛꯂꯒꯅꯤ ꯍꯥꯏꯅ ꯌꯨꯅꯤꯚꯔꯁꯤꯇꯤ ꯑꯁꯤꯒꯤ ꯑꯣꯐꯤꯁꯤꯌꯦꯇꯤꯡ ꯚꯥꯏꯁ ꯆꯥꯟꯁꯦꯂꯔ ꯎꯁꯥ ꯑꯦꯁ ꯅꯥꯌꯔꯅ ꯐꯣꯡꯗꯣꯔꯛꯂꯤ꯫